Hello everyone and welcome back to my channel. ꯑꯩꯒꯤ ꯆꯦꯅꯦꯜꯁꯤꯕꯨ ꯌꯦꯡꯕꯤꯔꯤꯕ ꯄꯨꯝꯅꯃꯛꯄꯨ ꯑꯩꯅ ꯏꯀꯣꯛ ꯅꯣꯟꯅ ꯑꯩꯒꯤ ꯆꯦꯅꯦꯜꯁꯤꯗ ꯇꯔꯥꯝꯅ ꯑꯣꯛꯆꯔꯤ꯫ ꯑꯗꯣ ꯃꯌꯥꯝ, ꯉꯁꯤꯁꯦ ꯀꯥꯡ ꯑꯔꯣꯏꯕ ꯅꯨꯃꯤꯠꯅꯦꯕꯀꯣ꯫ ꯑꯗꯣ ꯑꯩꯁꯦ ꯍꯧꯖꯤꯛ ꯃꯥꯟꯗꯣꯞꯇ ꯆꯠꯀꯦ ꯍꯥꯏꯅ ꯇꯧꯔꯤꯕꯀꯣ꯫ ꯑꯗꯨꯝ ꯍꯥꯏꯗꯤ ꯍꯟꯗꯛ ꯅꯣꯡ ꯆꯨꯕꯗꯨꯅ ꯁꯣꯔꯣꯛꯇꯕꯨꯗꯤ ꯀꯥꯡꯗꯣ ꯆꯤꯡꯕ ꯈꯣꯠꯄꯗꯣ ꯀꯩꯅꯣ ꯇꯧꯗ꯭ꯔꯦꯕꯀꯣ꯫ ꯑꯗꯣ ꯃꯥꯟꯗꯣꯞꯇꯗꯤ ꯑꯗꯨꯝ ꯇꯧꯋꯦꯕ꯫ ꯑꯗꯣ ꯅꯣꯡꯐꯧ ꯑꯩꯁꯦ ꯆꯠꯂꯨꯗꯦꯕ꯫ ꯑꯗꯣ ꯉꯁꯤꯁꯦ ꯑꯔꯣꯏꯕ ꯅꯨꯃꯤꯠꯅꯤꯅꯅꯦ, ꯑꯝꯇꯪ ꯆꯠꯊꯣꯛꯎꯒꯦ ꯍꯥꯏꯅ ꯇꯧꯋꯤꯕ꯫ ꯑꯗꯨꯅ ꯑꯗꯨꯝ ꯕ꯭ꯂꯣꯒꯁꯦ ꯅꯝꯃꯤꯅꯦꯕꯀꯣ, ꯀꯥꯡꯒꯤ ꯑꯣꯏꯅ꯫ ꯑꯗꯣ ꯃꯌꯥꯝ ꯌꯦꯡꯃꯤꯟꯅꯁꯤ꯫ ꯑꯩ ꯑꯗꯨꯝ ꯃꯐꯝꯗ ꯌꯧꯔꯒ ꯀꯃꯥꯏ ꯀꯃꯥꯏꯅ ꯇꯧꯕ ꯈꯣꯠꯄ ꯍꯥꯏꯗꯣ ꯃꯌꯥꯝꯗꯁꯨ ꯑꯗꯨꯝ ꯁꯤꯌꯔ ꯇꯧꯔꯛꯀꯦꯕꯀꯣ꯫ ꯑꯗꯣ ꯃꯌꯥꯝꯅ ꯚꯤꯗꯤꯑꯣꯁꯦ ꯂꯣꯏꯕꯧ ꯌꯦꯡꯃꯤꯟꯅꯁꯤ꯫ ꯑꯗꯨꯒ ꯑꯅꯧꯕ ꯏꯆꯤꯟ ꯏꯅꯥꯎ ꯑꯣꯏꯔꯒꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ, ꯚꯤꯗꯤꯑꯣꯁꯦ ꯂꯥꯏꯛ ꯇꯧꯕꯤꯔꯝꯃꯣ꯫ ꯑꯗꯣ ꯃꯌꯥꯝ, ꯑꯩ ꯍꯧꯖꯤꯛ ꯊꯣꯛꯑꯒꯦ꯫ ꯑꯗꯣ ꯑꯥ ꯌꯧꯔꯒ ꯑꯃꯨꯛ ꯌꯦꯡꯍꯜꯂꯛꯑꯒꯦ꯫ ꯃꯌꯥꯝ ꯌꯦꯡꯃꯤꯟꯅꯔꯁꯤ꯫ ꯃꯌꯥꯝꯁꯤꯗ ꯑꯩꯅ ꯍꯥꯞꯄꯤꯕ ꯚꯤꯗꯤꯑꯣꯁꯦ ꯁꯤꯜꯆꯔꯒꯤꯅꯦꯕꯀꯣ꯫ ꯑꯩꯗꯤ ꯍꯧꯖꯤꯛ ꯖꯣꯏꯄꯨꯔꯗ ꯂꯩꯕꯅꯤꯅ ꯁꯤꯜꯆꯔꯒꯤꯗꯣ ꯌꯥꯎꯗ꯭ꯔꯦ꯫ ꯑꯗꯣ ꯁꯦ ꯑꯩꯒꯤ ꯍꯁꯕꯦꯟꯅ ꯚꯤꯗꯤꯑꯣꯁꯦ ꯂꯧꯔꯒ ꯑꯩꯉꯣꯟꯗ ꯑꯗꯨꯝ ꯊꯥꯕꯤꯔꯛꯄꯅꯦꯕꯀꯣ, ꯌꯦꯡꯉꯨ ꯍꯥꯏꯅ꯫ ꯑꯗꯨꯒ ꯑꯩ ꯑꯗꯨꯝ ꯖꯣꯏꯄꯨꯔꯒꯤ ꯀꯥꯡ ꯑꯔꯣꯏꯕ ꯅꯨꯃꯤꯠꯀꯤ ꯕ꯭ꯂꯣꯒ ꯁꯦꯝꯕꯗꯨꯒ ꯑꯩ ꯍꯁꯕꯦꯟꯅ ꯊꯥꯔꯛꯄꯗꯨꯁꯨ ꯑꯗꯨꯝ ꯍꯥꯞꯆꯜꯂꯦꯕꯀꯣ ꯄꯨꯟꯅ꯫ ꯑꯗꯣ ꯑꯩꯗꯣ ꯍꯥꯀꯨꯝꯗꯤ ꯑꯗꯨꯝ ꯌꯥꯎꯋꯦꯕ ꯁꯤꯜꯆꯔꯗ꯫ ꯑꯗꯣ ꯍꯟꯗꯛꯇꯤ ꯁꯤꯗ ꯏꯄꯥꯝꯗ ꯂꯩꯔꯕꯅꯤꯅ ꯖꯣꯏꯄꯨꯔꯗ ꯑꯣꯏꯅ ꯌꯥꯎꯔꯦꯕ꯫ ꯑꯗꯣ ꯑꯩꯈꯣꯏꯒꯤꯁꯤꯒꯗꯤ ꯁꯨꯃꯥꯏꯅ ꯆꯥꯎꯅꯕꯨꯗꯤ ꯇꯧꯗꯦꯕ꯫ ꯁꯣꯔꯣꯛꯇ ꯑꯗꯨꯝ ꯆꯤꯡꯉꯒ ꯃꯤ ꯑꯃ ꯑꯅꯤ, ꯃꯤ ꯑꯗꯨꯝ 10, 20, 30ꯃꯨꯛ ꯑꯗꯨꯝ ꯇꯤꯜꯂꯒ ꯂꯣꯏꯌꯦꯕꯀꯣ꯫ ꯑꯗꯣ ꯁꯤꯜꯆꯔꯗꯅꯗꯤ ꯅꯨꯡꯉꯥꯏꯕ ꯍꯦꯜꯂꯦ꯫ ꯑꯗꯨꯒ ꯑꯩꯅ ꯚꯤꯗꯤꯑꯣꯁꯦ ꯃ꯭ꯌꯨꯠ ꯊꯝꯃꯤꯁꯦ ꯀꯩꯒꯤꯅꯣ ꯍꯥꯏꯕꯗꯤ, ꯃꯣꯏꯒꯤ ꯁꯤꯜꯆꯔꯗꯗꯤꯅꯦ ꯀꯃꯥꯏꯅ ꯇꯧꯏ ꯍꯥꯏꯕꯗ, ꯁꯤ ꯍꯧꯖꯤꯛꯇ ꯃꯤꯅꯤ ꯇ꯭ꯔꯛ ꯑꯅꯤꯈꯛ ꯆꯠꯈꯤꯕꯗꯣ, ꯑꯗꯨꯒꯩꯗ ꯃꯥꯏꯛ ꯍꯥꯞꯄꯅꯤ, ꯑꯗꯨꯒ ꯏꯁꯩꯗꯣ ꯂꯥꯎꯅ ꯊꯥꯏꯌꯦꯕꯀꯣ꯫ ꯑꯁꯤ ꯏꯁꯩ ꯌꯥꯝ ꯀꯟꯅ ꯊꯥꯏꯌꯦꯕ꯫ ꯑꯗꯨꯗꯨꯅ ꯑꯩꯅꯅꯦ ꯀꯣꯄꯤꯔꯥꯏꯠ ꯆꯥꯒꯅꯤ ꯍꯥꯏꯅ ꯑꯩꯅ ꯃ꯭ꯌꯨꯠ ꯊꯝꯃꯤꯅꯦꯕꯀꯣ ꯚꯤꯗꯤꯑꯣꯁꯦ꯫ ꯑꯗꯣ ꯁꯨꯃꯥꯏꯅ ꯏꯁꯩ ꯊꯥꯔꯒ ꯖꯒꯣꯏꯁꯦ ꯁꯥꯔꯒ ꯁꯥꯔꯒ ꯆꯠꯂꯦꯕ꯫ ꯑꯗꯣ ꯃꯃꯥꯡꯗ ꯃꯤꯅꯤ ꯇ꯭ꯔꯛ ꯑꯅꯤ ꯆꯠꯂꯦ, ꯑꯗꯨꯒ ꯃꯤ ꯃꯌꯥꯝ ꯑꯃ ꯖꯒꯣꯏ ꯁꯥꯔꯒ ꯆꯠꯂꯦ꯫ ꯑꯗꯨꯒ ꯁꯤꯗ ꯂꯩꯔꯦꯕꯀꯣ ꯀꯥꯡꯗꯣ꯫ ꯑꯗꯨ ꯁꯤꯁꯤꯅꯦꯕ ꯃꯦꯟ ꯑꯣꯏꯅ ꯄꯨꯔꯤꯁꯦ꯫ ꯑꯗꯨꯒ ꯀꯩꯅꯣꯁꯤꯒ ꯑꯗꯨ ꯃꯤ ꯀꯌꯥꯝ ꯇꯤꯜꯂꯤꯁꯦ ꯌꯦꯡꯉꯨ꯫ ꯃꯤ ꯃꯌꯥꯝꯕꯨꯗꯤ ꯇꯤꯜꯂꯦꯕ, ꯁꯤꯜꯆꯔꯗꯅ ꯅꯨꯡꯉꯥꯏꯕ ꯍꯦꯜꯂꯤꯕ꯫ ꯑꯗꯣ ꯁꯤꯒ ꯃꯣꯏ ꯗꯦꯀꯣꯔꯦꯁꯟꯁꯨ ꯐꯖꯅ ꯇꯧꯋꯦꯕ ꯑꯗꯨ꯫ ꯑꯗꯣ ꯑꯩꯒꯤ ꯍꯁꯕꯦꯟꯁꯦ ꯚꯤꯗꯤꯑꯣꯁꯦ ꯐꯖꯅ ꯀꯥꯞꯄ ꯍꯩꯇ꯭ꯔꯦꯕ, ꯍꯥꯏꯗꯤ ꯃꯅꯥꯛꯇ ꯆꯪꯅ ꯈꯣꯠꯅ ꯂꯥꯏꯒꯤ ꯀꯩꯅꯣꯁꯦ ꯐꯖꯅ ꯌꯦꯡꯍꯟꯒꯗꯕꯗꯣ ꯃꯥ ꯑꯗꯨꯝ ꯂꯥꯞꯅ ꯂꯦꯞꯄꯒ ꯀꯥꯞꯄꯦꯕ꯫ ꯑꯗꯨꯅꯤ ꯃꯌꯥꯝꯗꯣ ꯄꯨꯂꯤꯁꯀ ꯇꯧꯔꯒ ꯆꯠꯂꯤꯁꯦ ꯎꯔꯦꯅ꯫ ꯑꯩ ꯀꯥꯞꯇꯦ꯫ ꯑꯍꯟ ꯑꯣꯏꯔꯝꯃꯦ꯫ ꯍꯧꯖꯤꯛꯅꯦ ꯀꯩꯅꯣ, ꯏꯁꯩ ꯁꯛꯄ ꯈꯣꯠꯄꯗꯣ ꯂꯣꯏꯔꯦꯕꯀꯣ꯫ ꯑꯗꯣ ꯂꯥꯡꯕꯅ ꯀꯔꯤꯝ ꯃꯊꯣꯡ ꯃꯔꯝ ꯈꯪꯗꯔꯦ꯫ ꯑꯗꯣ ꯑꯩꯁꯨ ꯀꯌꯥꯝ ꯐꯖꯅ ꯀꯩꯅꯣ, ꯍꯥꯏꯗꯤ ꯋꯥꯗꯣ ꯀꯩꯅꯣ ꯉꯥꯡꯕ ꯍꯩꯇꯕꯅꯤꯅ ꯉꯥꯡꯗ꯭ꯔꯦ꯫ ꯑꯗꯣ ꯍꯧꯖꯤꯛ ꯀꯩꯅꯣ ꯇꯧꯗꯣꯔꯦ, ꯈꯦꯆꯤ ꯌꯦꯟꯗꯣꯔꯦꯕꯀꯣ꯫ ꯑꯗꯣ ꯁꯤꯗ ꯀꯩꯅꯣꯅ ꯀꯩꯅꯣ ꯊꯥꯕ ꯍꯧꯒꯠꯂꯛꯑꯦ, ꯂꯥ ꯊꯥꯕ ꯍꯧꯒꯠꯂꯛꯑꯦꯕꯀꯣ꯫ ꯑꯗꯨꯒ ꯁꯤꯗ ꯁꯥꯏꯠꯇ ꯃꯤ ꯂꯣꯏꯅ ꯐꯝꯅꯔꯦ꯫ ꯑꯗꯣ ꯁꯤ ꯑꯉꯥꯡꯁꯦ ꯃꯁꯛ ꯅꯨꯡꯁꯤꯕꯅ ꯑꯩ ꯁꯣꯝꯗꯁꯨ ꯃꯤ ꯂꯩꯌꯦꯕꯀꯣ꯫ ꯑꯗꯣ ꯂꯥꯏꯟ ꯑꯣꯏꯅ ꯐꯝꯕ ꯍꯧꯔꯦ꯫ ꯑꯗꯣ ꯆꯦꯜꯂꯛꯄꯒꯤ ꯁꯦ ꯆꯦꯜꯂꯦꯕꯀꯣ꯫ ꯖꯦꯟꯕ ꯍꯧꯔꯦ꯫ ꯑꯗꯣ ꯑꯥꯗ ꯈꯔ ꯐꯝꯃꯦ, ꯁꯤꯗ ꯈꯔ ꯐꯝꯃꯦ꯫ ꯑꯗꯣ ꯑꯩ ꯑꯗꯨꯝ ꯖꯦꯡꯍꯜꯂꯛꯀꯦ, ꯃꯌꯥꯝ ꯂꯣꯏꯕꯧ ꯌꯦꯡꯃꯤꯟꯅꯁꯦꯕꯀꯣ꯫ ꯃꯌꯥꯝ ꯈꯦꯆꯤꯁꯤꯗ ꯂꯩꯔꯦ, ꯑꯗꯨꯒ ꯍꯩꯔꯨꯛ ꯈꯔ ꯖꯦꯜꯂꯦꯕꯀꯣ꯫ ꯑꯗꯣ ꯁꯣꯝꯗꯁꯨ ꯂꯩꯔꯦ꯫ ꯑꯗꯣ ꯃꯣꯏꯒꯤꯁꯦ ꯑꯉꯧꯕ ꯌꯥꯎꯔꯤꯔꯥ ꯌꯥꯎꯗ꯭ꯔꯤꯔꯥꯗꯤ ꯈꯪꯗꯦ꯫ ꯌꯥꯎꯗꯦ ꯍꯥꯏꯔꯣ? ꯑꯗꯣ ꯁꯤꯗ ꯖꯦꯟꯕ ꯍꯧꯔꯦ꯫ ꯁꯣꯝꯗꯁꯨ ꯆꯥꯔꯤ꯫ ꯁꯤ ꯑꯩꯈꯣꯏꯒ ꯚꯗ꯭ꯔꯥ ꯆꯥꯕꯗꯨꯅꯤ꯫ ꯑꯗꯨꯒ ꯁꯣꯝꯗꯁꯨ ꯆꯥꯅꯔꯦꯕꯀꯣ꯫ ꯂꯣꯏ ꯆꯥꯅꯔꯦ꯫ ꯑꯗꯣ ꯃꯌꯥꯝ ꯁꯦ ꯑꯩꯁꯨ ꯆꯥꯈꯤꯒꯦ꯫ ꯑꯗꯣ ꯌꯨꯝ ꯌꯧꯔꯒ ꯑꯃꯨꯛ ꯊꯦꯡꯅꯔꯁꯤ꯫ ꯕ꯭ꯂꯣꯛ ꯁꯥꯏꯅꯤꯅꯦ꯫ ꯕ꯭ꯂꯣꯛ ꯁꯦꯝꯃꯤꯔꯥ ꯀꯥꯟꯅꯗꯦ, ꯕ꯭ꯂꯣꯛ ꯁꯥꯏꯔꯥ? ꯕ꯭ꯂꯣꯛ ꯁꯥꯏꯔꯥ ꯍꯥꯏꯁꯤꯅꯤꯀꯣ꯫ ꯕ꯭ꯂꯣꯛ ꯁꯥꯔꯤꯅꯦ꯫ ꯑꯗꯣ ꯃꯌꯥꯝ ꯌꯨꯝ ꯌꯧꯔꯒ ꯑꯃꯨꯛ ꯊꯦꯡꯅꯔꯁꯤ꯫ ꯃꯌꯥꯝ ꯑꯩ ꯍꯧꯖꯤꯛ ꯍꯜꯂꯛꯑꯦꯕꯀꯣ꯫ ꯑꯗꯣ ꯂꯝꯕꯤꯗ ꯆꯠꯂꯤ꯫ ꯄꯨꯔꯥ ꯃꯝꯃꯦ꯫ ꯈꯦꯆꯤꯗꯣ ꯀꯩꯅꯣ ꯇꯧꯔꯦ, ꯆꯥꯔꯛꯇ꯭ꯔꯦꯕꯀꯣ ꯑꯩꯗꯣ꯫ ꯏꯁꯤꯡꯗꯣ ꯂꯩꯇꯕꯅꯤꯅ ꯍꯣꯔꯦꯟ ꯆꯥꯔꯒ ꯏꯁꯤꯡ ꯈꯧꯔꯥꯡꯒꯗ꯭ꯔꯥ ꯈꯣꯠꯍꯟꯒꯗ꯭ꯔꯥ ꯍꯥꯏꯅꯅꯦ ꯆꯥꯔꯛꯇ꯭ꯔꯦ꯫ ꯑꯗꯨꯝ ꯌꯣꯝꯁꯤꯜꯂꯒ ꯄꯨꯔꯒ ꯂꯥꯛꯑꯦꯕ꯫ ꯑꯗꯣ ꯌꯨꯝꯗ ꯆꯠꯂꯒ ꯆꯥꯔꯅꯤ꯫ ꯑꯗꯣ ꯑꯩꯈꯣꯏ ꯌꯨꯝ ꯌꯧꯔꯦꯕꯀꯣ꯫ ꯑꯗꯣ ꯌꯨꯝ ꯌꯧꯔꯒ ꯌꯦꯡꯍꯜꯂꯛꯑꯒꯦ ꯃꯌꯥꯝ꯫ ꯌꯦꯡꯃꯤꯟꯅꯁꯤ ꯚꯤꯗꯤꯑꯣꯁꯦ ꯂꯣꯏꯕꯧ꯫ ꯃꯌꯥꯝ ꯑꯩ ꯌꯨꯝ ꯌꯧꯔꯦ꯫ ꯑꯗꯣ ꯁꯦ ꯂꯩꯔꯦ ꯈꯦꯆꯤꯁꯦ꯫ ꯑꯩꯅ ꯊꯥꯏꯅꯤꯌꯦ ꯍꯧꯖꯤꯛꯇ ꯑꯣꯂꯥꯡꯉꯦ ꯍꯥꯏꯅ꯫ ꯑꯗꯨꯒ ꯁꯦ ꯌꯣꯝꯃꯒ ꯑꯩꯅ ꯄꯨꯔꯛꯏꯅꯦꯕ꯫ ꯑꯗꯣ ꯃꯣꯏ ꯃꯤ ꯑꯃꯗ ꯑꯅꯤ ꯑꯅꯤ ꯇꯧꯔꯒ ꯄꯤꯌꯦꯕ, ꯍꯥꯏꯗꯤ ꯀꯩꯅꯣꯁꯦ, ꯂꯥꯁꯦ ꯄꯤꯛꯄꯅꯤꯅ꯫ ꯑꯗꯣ ꯃꯕꯨꯛ ꯊꯟꯅꯉꯥꯏ ꯍꯥꯏꯅ ꯃꯤ ꯑꯃꯗ ꯁꯨꯃꯥꯏꯅ ꯑꯅꯤ ꯑꯅꯤ ꯇꯧꯔꯒ ꯌꯦꯜꯂꯦ꯫ ꯑꯗꯣ ꯑꯩꯒ ꯏꯅꯥꯎꯅꯨꯄꯤꯒꯒꯤꯁꯦ ꯄꯨꯔꯒ ꯂꯥꯛꯑꯦꯕ꯫ ꯑꯗꯣ ꯑꯩ ꯍꯧꯖꯤꯛꯁꯦ ꯆꯥꯈꯤꯒꯦ ꯃꯌꯥꯝ꯫ ꯃꯌꯥꯝ ꯍꯧꯖꯤꯛ ꯅꯣꯡꯉꯥꯜꯂꯦꯕꯀꯣ꯫ ꯉꯔꯥꯡ ꯀꯥꯡ ꯆꯠꯂꯨꯔꯦ꯫ ꯑꯗꯣ ꯍꯧꯖꯤꯛꯇꯣ ꯅꯣꯡꯉꯥꯜꯂꯦ꯫ ꯑꯗꯣ ꯍꯧꯖꯤꯛ 12ꯒꯤ ꯆꯥꯛ ꯍꯤꯟꯖꯥꯡ ꯂꯣꯏꯔꯦꯕ꯫ ꯑꯗꯣ ꯁꯤꯗ ꯑꯩꯅ ꯑꯉꯧꯕ ꯑꯃ ꯉꯧꯔꯦ, ꯑꯗꯨꯒ ꯁꯤꯗ ꯀꯥꯡꯁꯣꯏ ꯑꯃ ꯇꯧꯔꯦ꯫ ꯅꯨꯡꯁꯥ ꯁꯥꯕꯁꯤꯒꯅꯦ ꯀꯥꯡꯁꯣꯏꯅ ꯍꯥꯎꯒꯅꯤ ꯍꯥꯏꯅ ꯑꯩꯈꯣꯏ ꯗꯦꯁꯤ ꯑꯥꯂꯨꯗꯨꯒ ꯀꯣꯕꯤꯒ ꯇꯧꯔꯒ, ꯇꯃꯥꯇꯔ ꯇꯧꯔꯒ, ꯆꯅꯝ ꯍꯥꯞꯅ, ꯑꯗꯨꯒ ꯁꯤꯒ ꯀꯥꯔꯣꯟꯁꯤꯅꯅꯦ ꯑꯃꯦꯠꯄꯤ ꯑꯃ ꯑꯣꯏꯅꯉꯥꯏ ꯍꯥꯏꯅ ꯉꯥꯜꯂꯤꯅꯦꯕ꯫ ꯑꯗꯣ ꯃꯊꯦꯜꯗꯣ ꯌꯥꯝꯅ ꯇꯧꯗ꯭ꯔꯦꯗ, ꯑꯗꯨꯝ ꯀꯩꯅꯣ, ꯀꯥꯡꯁꯣꯏ ꯑꯃꯒ ꯑꯉꯧꯕ ꯑꯃꯒ ꯑꯃꯦꯠꯄ ꯑꯃꯒꯇꯅꯦꯕ꯫ ꯑꯗꯨꯗꯅꯤ ꯃꯌꯥꯝꯗꯣ ꯁꯨꯃꯥꯏꯅ ꯇꯧꯔꯒ ꯍꯧꯖꯤꯛ ꯆꯥꯛꯁꯦ ꯊꯤꯕ ꯈꯣꯠꯄ ꯂꯣꯏꯔꯒ ꯆꯥꯔꯅꯤꯅꯀꯣ꯫ ꯑꯗꯨꯒ ꯃꯇꯥꯡꯁꯤꯒ ꯑꯩꯒꯤ ꯚꯤꯗꯤꯑꯣꯁꯤꯁꯨ ꯂꯣꯏꯁꯜꯂꯒꯦꯕ꯫ ꯑꯗꯣ ꯑꯅꯧꯕ ꯏꯆꯤꯟ ꯏꯅꯥꯎ ꯑꯣꯏꯔꯒꯗꯤ ꯑꯩꯒꯤ ꯆꯦꯅꯦꯜꯁꯦ ꯁꯕꯁꯀ꯭ꯔꯥꯏꯕ ꯇꯧꯕꯤꯔꯝꯃꯣ, ꯚꯤꯗꯤꯑꯣꯁꯦ ꯂꯥꯏꯛ ꯇꯧꯕꯤꯌꯨ꯫ ꯑꯗꯣ ꯃꯌꯥꯝ ꯑꯩꯁꯨ ꯁꯣꯏꯗꯅ ꯍꯥꯏꯗꯤ ꯀꯩꯅꯣ ꯇꯧꯔꯛꯀꯦ, ꯌꯨꯇꯨꯕꯔ ꯑꯣꯏꯔꯒꯅ ꯀꯃꯦꯟ ꯇꯧꯕꯤꯔꯝꯃꯣ, ꯑꯅꯧꯕ ꯑꯣꯏꯔꯒꯗꯤ ꯑꯩ ꯁꯣꯏꯗꯅ ꯔꯤꯇꯔꯟ ꯇꯧꯖꯔꯛꯀꯦ꯫ ꯑꯗꯨꯅꯤ ꯃꯌꯥꯝꯗꯣ, ꯃꯇꯥꯡꯁꯤꯒ ꯑꯩꯒꯤ ꯕ꯭ꯂꯣꯒꯁꯦ ꯂꯣꯏꯁꯤꯟꯖꯔꯒꯦ꯫ ꯕꯥꯏ ꯕꯥꯏ ꯃꯌꯥꯝ, ꯅꯦꯛꯁ ꯕ꯭ꯂꯣꯒꯇ ꯑꯃꯨꯛ ꯊꯦꯡꯅꯔꯁꯤ꯫